ꯀꯨꯏꯅ ꯂꯥꯛꯇ꯭ꯔꯕ ꯐꯣꯇꯣ ꯁ꯭ꯇꯨꯗꯤꯑꯣꯅꯦ ꯑꯉꯥꯡ ꯑꯣꯏꯔꯤꯉꯩꯗꯒꯗꯤ ꯌꯥꯝ ꯆꯠꯂꯝꯕ ꯑꯗꯣ ꯉꯁꯤꯁꯦ ꯑꯩꯈꯣꯏ ꯁꯤꯗ ꯂꯥꯛꯏ ꯐꯣꯇꯣ ꯅꯝꯕ ꯑꯩꯈꯣꯏ ꯏꯅꯥꯎꯃꯁꯤꯅ ꯐꯣꯇꯣ ꯅꯝꯁꯦꯅ ꯁꯤꯗ ꯊꯥꯏꯅꯒ ꯑꯔꯤ ꯑꯔꯤꯕ ꯃꯌꯥꯝ ꯑꯃ ꯂꯩꯔꯦ ꯐꯣꯇꯣ ꯂꯩꯕꯝꯕ ꯃꯌꯥꯝ ꯑꯃ ꯂꯩ ꯃꯍꯥꯔꯥꯅꯤ ꯙꯅꯃꯟꯖꯨꯔꯤꯒꯤ ꯐꯣꯇꯣ ꯃꯌꯥꯝ ꯑꯃꯁꯨ ꯂꯩꯔꯝꯃꯦ ꯑꯔꯤꯕ ꯃꯍꯥꯔꯥꯅꯤ ꯙꯅꯃꯟꯖꯨꯔꯤꯁꯤ ꯌꯥꯝꯅ ꯁ꯭ꯇꯥꯏꯂꯤꯁ ꯑꯣꯏ ꯂꯤꯛ ꯀꯩꯀꯥ ꯃꯥꯒꯤ ꯗ꯭ꯔꯦꯁꯀꯁꯦ ꯍꯧꯖꯤꯛꯀꯥꯟꯒꯤ ꯃꯤꯒ ꯑꯗꯨꯝ ꯃꯥꯜꯂꯦ ꯆꯨꯔꯆꯥꯟꯗ ꯙꯅꯃꯟꯖꯨꯔꯤꯗ ꯃꯍꯥꯔꯥꯅꯤ ꯙꯅꯃꯟꯖꯨꯔꯤ ꯆꯨꯔꯆꯥꯟꯗ ꯃꯍꯥꯔꯥꯖ Thank you. ꯊꯥꯏꯅꯒꯤ ꯑꯔꯤꯕ ꯃꯌꯥꯝꯒꯤ ꯐꯤꯂꯝ ꯃꯌꯥꯝꯒꯤ ꯚꯤꯗꯤꯑꯣ ꯐꯣꯇꯣ ꯉꯥꯛꯇꯅꯤ